카메스 아마도 여기 좀 답답하게. Lairan sing na hai ne nanga aiga chune nushina base pakche mapuk se gele plabani thajo 아유 우리 상을 올려줘. thajo shinan wa thajo shinan hidinu nanga 블락해. Gravy. Gravy tok sakya. Weather jam nuai te. Chital sao e. Sao ro kana. Dune na singko wa pai ya bani. 문더래 자라니 ꯑꯗꯨ ꯃꯌꯥꯝ ꯑꯩꯒꯤ ꯚꯤꯗꯤꯑꯣꯁꯤꯕꯨ ꯁꯞꯄꯣꯔꯠ ꯇꯧꯕꯤꯌꯣ ꯂꯥꯏꯛ ꯇꯧꯕꯤꯌꯣ ꯁꯕꯁꯀ꯭ꯔꯥꯏꯕ ꯇꯧꯕꯤꯔꯝꯃꯨ ꯀꯃꯦꯟꯗ ꯊꯣꯡꯁꯦ ꯍꯥꯎꯅꯤ ꯍꯥꯎꯇꯦꯗꯣ ꯍꯥꯏꯕꯤꯔꯝꯃꯨ ꯃꯌꯥꯝꯒ ꯃꯥꯟꯅꯗꯤ ꯃꯥꯟꯅꯗꯦ ꯊꯣꯡꯕꯁꯦ ꯏꯅꯥꯎꯄꯥ ꯊꯣꯡꯕꯁꯤꯅ ꯍꯦꯟꯅ ꯍꯥꯎꯋꯦ ꯑꯗꯣ ꯉꯁꯤꯁꯨ ꯊꯣꯡꯍꯟꯕꯅꯦ ꯍꯥꯎꯒꯗ꯭ꯔꯅ ꯍꯥꯎꯗꯧꯗꯤ ꯃꯥꯜꯂꯦ ꯃꯁꯛꯁꯦ ꯌꯥꯝ ꯐꯖꯔꯕ ꯂꯥꯏꯛ ꯇꯧꯕꯤꯔꯝꯃꯨ ꯀꯥꯎꯕꯤꯒꯅꯨ